ꯁꯨꯃꯥꯏꯅ ꯇꯧꯗꯅ ꯑꯁꯥꯝꯗ ꯂꯩꯕꯤꯔꯤꯕ ꯃꯌꯥꯝꯗ ꯑꯩꯅ ꯑꯄꯤꯜ ꯇꯧꯅꯤꯡꯕꯁꯦ, ꯀꯅꯥꯒꯨꯝꯕ ꯑꯣꯔꯒꯅꯥꯏꯖꯦꯁꯟ ꯑꯃꯅ ꯅꯠꯇ꯭ꯔꯒ ꯀꯅꯥꯒꯨꯝꯕ ꯑꯣꯔꯒꯅꯥꯏꯖꯦꯁꯟ ꯑꯃꯅ ꯊꯕꯛ ꯑꯃ ꯇꯧꯔꯛꯄ ꯃꯇꯝꯗ ꯁꯞꯄꯣꯔꯠ ꯇꯧꯍꯟꯅꯤꯡꯉꯦ, ꯄꯨꯟꯁꯤꯟꯍꯟꯅꯤꯡꯉꯦ꯫ ꯌꯨꯝ ꯑꯃ ꯃꯃꯥꯡꯗ ꯃꯩ ꯆꯥꯛꯇꯨꯅ ꯂꯩꯔꯀꯥꯟꯗ ꯑꯩꯒꯤ ꯅꯨꯡꯁꯤꯖꯕ ꯑꯃꯅ ꯆꯪꯈ꯭ꯔꯀꯥꯟꯗ ꯃꯗꯨ ꯃꯩ ꯀꯟꯕ ꯆꯪꯈ꯭ꯔꯦ, ꯆꯥꯅꯤꯡꯉ ꯆꯥꯔꯨ, ꯁꯤꯅꯤꯡꯉ ꯁꯤꯗꯣ ꯑꯩꯗꯤ ꯌꯥꯎꯔꯣꯏꯅ ꯂꯩꯔꯒꯗꯤ ꯃꯗꯨ ꯃꯤ ꯅꯠꯇꯦ꯫ ꯑꯍꯥꯟꯕꯗ ꯃꯤꯑꯣꯏꯕ ꯑꯃꯒꯤ ꯙꯔꯃꯁꯤ ꯀꯩꯅꯣꯗ ꯃꯥꯡꯗ ꯃꯩ ꯆꯥꯛꯏꯕ ꯌꯨꯝꯗꯣ ꯅꯠꯇ꯭ꯔꯒ ꯗꯣꯁꯥ ꯇꯥꯔꯤꯕ ꯏꯃꯨꯡꯗꯣ ꯃꯗꯨ ꯀꯟꯅꯅꯕ ꯍꯣꯠꯅꯕ ꯍꯥꯏꯁꯦ ꯑꯩꯈꯣꯏ ꯃꯤꯑꯣꯏꯕ ꯑꯃꯒꯤ ꯊꯃꯣꯏ ꯑꯣꯏꯒꯗꯕꯅꯤ, ꯃꯤꯑꯣꯏꯕ ꯑꯃꯒꯤ ꯙꯔꯃ ꯑꯣꯏꯒꯗꯕꯅꯤ꯫ ꯑꯗꯣ ꯁꯤꯗꯩꯗ ꯑꯩꯅ ꯈꯔ ꯎꯕꯁꯤ, ꯑꯃꯤꯌꯥꯅ ꯁꯤꯟꯈ꯭ꯔꯗꯤ ꯑꯩꯈꯣꯏ ꯆꯪꯉꯔꯣꯏ, ꯕꯤꯁꯅꯨꯄ꯭ꯔꯤꯌꯥ ꯌꯥꯎꯔꯗꯤ ꯑꯩꯈꯣꯏ ꯆꯪꯉꯔꯣꯏ꯫ ꯑꯗꯨꯗꯤ ꯂꯩꯕꯥꯛ ꯅꯨꯡꯁꯤꯕ ꯆꯤꯡꯗꯦ, ꯖꯥꯇꯤ ꯅꯨꯡꯁꯤꯕ ꯆꯤꯡꯗꯦ꯫ ꯑꯗꯣ ꯃꯣꯏꯗꯨꯗꯤ ꯃꯁꯥꯒꯤ ꯄꯣꯄꯨꯂꯔꯤꯇꯤ ꯇꯥꯅꯕ ꯍꯣꯠꯅꯕꯔꯣꯝꯗ ꯆꯠꯈ꯭ꯔꯦ꯫ ꯄꯣꯄꯨꯂꯔꯤꯇꯤ ꯄ꯭ꯔꯖꯥꯅ ꯃꯁꯛ ꯈꯪꯍꯟꯒꯦ ꯍꯥꯏꯔꯒꯗꯤ ꯊꯕꯛꯇ ꯄꯪꯇꯧꯗ ꯇꯧꯕꯤꯌꯨ ꯃꯌꯥꯝꯒꯤ ꯊꯃꯣꯏ ꯁꯦꯡꯅ, ꯋꯤꯠ ꯁꯦꯀ꯭ꯔꯤꯐꯥꯏꯁ꯫ ꯑꯗꯨ ꯀꯥꯟꯗꯨꯗ ꯂꯥꯛꯀꯅꯤ꯫ ꯈꯤꯇꯪ ꯅꯨꯡꯉꯥꯏꯇꯦ ꯇꯥꯕꯗ꯫ ꯑꯩꯈꯣꯏ ꯑꯗꯨꯅꯤ, ꯃꯥꯅ ꯁꯤꯜꯂꯗꯤ ꯌꯥꯎꯅꯤ, ꯌꯥꯎꯔꯣꯏ, ꯑꯗꯨ ꯇꯧꯔꯣꯏ꯫ ꯁꯤꯗꯤ ꯌꯥꯝꯅ ꯑꯩꯈꯣꯏꯒꯤ ꯊꯃꯣꯏꯗ ꯌꯥꯝꯅ ꯁ꯭ꯄꯣꯟꯇꯦꯅꯁ ꯑꯣꯏꯅ ꯆꯍꯤ 20, 30ꯗꯒꯤ ꯄꯨꯟꯁꯤꯟꯕ ꯉꯝꯗꯅ ꯂꯥꯛꯏꯕ ꯅꯈꯣꯏ ꯑꯁꯥꯝꯗ ꯂꯩꯕ ꯃꯅꯤꯄꯨꯔꯤꯁꯤꯡ ꯀꯔꯤꯒꯤ ꯁꯣꯠꯊꯩ? ꯃꯔꯝꯗꯤ ꯅꯣꯏ ꯌꯨꯅꯤꯇꯤ ꯂꯩꯇꯦ꯫ ꯅꯣꯏꯅ ꯌꯨꯅꯤꯇꯤ ꯂꯩꯕ ꯅꯨꯃꯤꯠꯇ ꯑꯗꯨꯝ ꯅꯣꯏ ꯋꯥꯡꯈꯠꯀꯅꯤ꯫ ꯉꯁꯤ ꯀꯧꯕ ꯅꯨꯃꯤꯠꯇꯒꯤ ꯌꯦꯡꯉꯣ, ꯉꯁꯤ ꯀꯧꯕ ꯅꯨꯃꯤꯠꯇꯒꯤ ꯑꯁꯥꯝꯗ ꯂꯩꯔꯤꯕ ꯑꯁꯥꯃꯤꯁ ꯃꯅꯤꯄꯨꯔꯤꯁꯤꯡꯁꯦ ꯀꯃꯥꯏꯅ ꯇꯧꯒꯦ ꯌꯦꯡꯉꯣ꯫ ꯅꯣꯏ ꯑꯍꯨꯝ ꯊꯣꯛꯂꯛꯑꯣ꯫ ꯉꯁꯤꯗꯒꯤꯅꯦ, ꯉꯁꯤꯗꯒꯤ ꯑꯩꯈꯣꯏ ꯄꯨꯜꯂꯦ꯫ ꯑꯁꯥꯝꯗ ꯂꯩꯔꯤꯕ ꯃꯩꯇꯩ, ꯃꯩꯇꯩ ꯄꯥꯡꯒꯜ, ꯕꯤꯁꯅꯨꯄ꯭ꯔꯤꯌꯥ ꯑꯍꯨꯝꯃꯛ ꯄꯨꯟꯅ ꯃꯅꯤꯄꯨꯔꯤ ꯉꯥꯛꯇꯅꯤ, ꯑꯗꯨꯒ ꯑꯁꯥꯃꯤꯁ ꯃꯅꯤꯄꯨꯔꯤꯅꯤ ꯍꯥꯏꯗꯅ ꯉꯁꯤ ꯑꯩ ꯂꯥꯎꯊꯣꯛꯑꯝꯃꯦ꯫ ꯁꯤꯒꯤ ꯑꯣꯏꯕ ꯑꯦꯒ꯭ꯔꯤꯃꯦꯟ ꯑꯃ ꯐꯖꯅ ꯏꯅꯔꯒ ꯑꯄꯨꯟꯕ ꯀꯃꯤꯇꯤ ꯑꯃ ꯁꯦꯝꯃꯒ ꯃꯈꯥ ꯇꯥꯔꯛꯄꯗ ꯑꯩꯈꯣꯏꯒꯤ ꯆꯥꯎꯈꯠ ꯊꯧꯔꯝꯒꯤ ꯊꯕꯛ ꯈꯨꯗꯤꯡꯃꯛ ꯄꯨꯟꯅ ꯄꯨꯟꯅ ꯆꯪꯃꯤꯟꯅꯔꯒꯅꯤ ꯍꯥꯏꯕꯁꯦ ꯃꯌꯥꯝꯗ ꯊꯥꯖꯕ ꯄꯤꯖꯔꯝꯒꯦ꯫ ꯃꯌꯥꯝ ꯄꯨꯝꯅꯃꯛꯄꯨ ꯊꯥꯒꯠꯆꯔꯤ꯫